ꯊꯣꯏꯕꯤ! ꯃꯥ ꯈꯪꯉꯤꯅꯦꯍꯦ, ꯅꯪ ꯀꯩꯅꯣ ꯅꯪ ꯇꯧꯔꯤꯁꯤꯕꯣ? ꯀꯩꯒꯤ ꯈꯪꯉꯤꯅꯣ ꯍꯥꯏꯁꯦ? ꯃꯤ ꯁꯥ ꯂꯥꯛꯏ, ꯁꯥ ꯂꯥꯛꯏꯅ ꯀꯤꯅꯔꯤꯉꯩꯁꯤꯗ ꯀꯩꯅꯣ ꯅꯪ ꯇꯧꯔꯛꯏꯗꯨꯕꯣ? ꯁꯥꯁꯦ, ꯑꯗꯨ ꯁꯥꯗꯣ ꯅꯪꯅ ꯀꯤꯕꯗꯣ ꯀꯃꯥꯏꯅ ꯇꯧꯋꯦ ꯍꯥꯏꯒꯦꯕ? ꯃꯁꯛꯇꯣ ꯀꯃꯥꯏꯅ ꯇꯧꯋꯦ ꯍꯥꯏꯒꯦꯕ ꯑꯗꯨ ꯁꯥꯗꯣ? ꯃꯁꯛꯀꯗꯣ ꯃꯨꯁꯤꯛ ꯃꯨꯏꯕꯀꯣ꯫ ꯃꯀꯣꯛꯀꯗꯣ ꯂꯪꯇ꯭ꯔꯤꯛ ꯂꯪꯉꯦ꯫ ꯃꯃꯤꯠꯀꯗꯣ ꯂꯥꯎꯇ꯭ꯔꯤꯛ ꯂꯥꯎꯋꯦ꯫ ꯃꯅꯥꯇꯣꯟꯒ ꯁꯥꯡꯉꯦ꯫ ꯃꯌꯥꯒꯗꯣ ꯁꯥꯡꯇ꯭ꯔꯤꯛ ꯁꯥꯡꯉꯦ꯫ ꯆꯣꯡꯉꯦ꯫ ꯀꯌꯥꯝ ꯁꯥꯟ ꯆꯣꯡꯉꯤꯖꯥꯠꯅꯣ ꯑꯗꯨꯗꯤ? ꯅꯣꯡꯃꯗꯅꯦ ꯐꯨꯠ 9 9 ꯆꯣꯡꯉꯦ꯫ ꯑꯁ, ꯅꯣꯡꯃꯁꯤꯗ ꯐꯨꯠ 9 ꯆꯣꯡꯉꯤꯕ? ꯑꯁ, ꯌꯥꯝ ꯊꯤꯅ ꯆꯣꯡꯉꯤꯅꯦ ꯑꯗꯨꯗꯤ꯫ ꯑꯗꯨ ꯀꯩ ꯀꯩ ꯂꯝꯗ ꯂꯥꯛꯑꯒꯦ ꯁꯤ ꯁꯥꯗꯨꯕꯨ ꯀꯃꯥꯏꯅ ꯇꯧꯒꯦ? ꯅꯣꯏ, ꯋꯥꯡꯖꯤꯡ, ꯊꯧꯕꯥꯜ, ꯖꯨ, ꯈ꯭ꯔꯦꯇꯤ ꯂꯩꯀꯥꯏ꯫ ꯂꯣꯏ ꯂꯥꯛꯑꯦꯕ꯫ ꯑꯗꯨꯗꯣ ꯂꯩꯔꯝꯃꯦ, ꯅꯣꯏ ꯂꯩꯀꯥꯏꯒꯤꯗꯁꯨ ꯅꯍꯥꯟꯃꯨꯛ ꯂꯩꯔꯝꯃꯦꯒ ꯇꯧꯔꯤꯗꯣ꯫ ꯅꯪ ꯄꯥꯎ ꯇꯥꯍꯧꯕ꯭ꯔꯥ ꯀꯃꯥꯏꯅ ꯇꯧꯒꯦꯕ? ꯇꯥꯍꯧꯋꯦ꯫ ꯀꯃꯥꯏꯅ ꯇꯧꯔꯤꯅꯣꯕ? ꯀꯃꯥꯏꯅ ꯂꯩꯔꯝꯃꯤꯅꯣꯕ? ꯀꯅꯥꯗꯅꯣ? ꯂꯩꯔꯒꯅꯦ, ꯁꯨꯃꯥꯏꯅ ꯇꯧꯔ ꯂꯩꯔꯝꯃꯦꯌꯦ꯫ ꯀꯗꯥꯏꯗꯅꯣꯕ? ꯀꯅꯥꯗꯅꯣꯕ? ꯑꯩꯈꯣꯏ ꯃꯅꯨꯡ ꯊꯪꯕꯒꯤ ꯗꯨꯀꯥꯟ ꯑꯃ ꯄꯤꯛꯅ ꯐꯝꯕꯗꯣ, ꯑꯗꯨꯗ ꯂꯩꯔꯝꯃꯦꯌꯦ꯫ ꯀꯃꯥꯏꯅ ꯇꯧꯔ ꯂꯩꯔꯝꯃꯦ ꯍꯥꯏꯅꯣꯕ? ꯅꯪ ꯑꯩ ꯒ꯭ꯌꯥꯟ ꯁꯨꯃꯥꯏꯅ ꯇꯧꯔ ꯂꯩꯔꯝꯃꯦꯌꯦ꯫ ꯈꯨꯜꯂꯒ? ꯑꯗꯩꯗꯤ ꯃꯤ ꯃꯌꯥꯝꯅ ꯀꯃꯥꯏꯅ ꯇꯧꯔꯦ ꯑꯗꯩꯗꯤ? ꯃꯤ ꯃꯌꯥꯝꯅ ꯑꯍꯤꯡ ꯇꯨꯝꯗꯈꯩ ꯇꯥꯟꯅꯩꯌꯦ꯫ ꯁꯤꯡꯖꯪ ꯄꯥꯏꯔꯒ꯫ ꯑꯁ! ꯑꯣ, ꯑꯗꯨꯗꯤ ꯉꯥꯏꯈꯣꯅꯦ, ꯑꯩꯁꯨ ꯅꯨꯡꯉꯥꯏꯇ꯭ꯔꯦ ꯑꯗꯨꯗꯤ꯫ ꯑꯗꯩꯗ ꯑꯗꯨꯏ ꯁꯥꯁꯤꯅꯀꯣ, ꯆꯤꯡꯗ ꯑꯗꯨꯝ ꯂꯩꯒꯦ ꯍꯥꯏꯗꯗꯅ ꯃꯣꯏꯅ ꯀꯨꯝꯃꯛꯑꯒ ꯑꯩꯈꯣꯏ ꯁꯤꯗꯩꯗ ꯌꯦꯟ ꯉꯥꯅꯨꯒ ꯆꯥꯗꯅ ꯃꯤꯒ ꯀꯤꯍꯟꯇꯣꯏꯁꯦ ꯀꯩꯒꯤꯅꯣ? ꯃꯣꯏ ꯂꯥꯛꯏꯁꯦ ꯀꯩꯗꯧꯕꯩ ꯂꯥꯛꯏꯅꯣ? ꯃꯣꯏꯁꯨ ꯏꯪꯊꯝꯊꯥꯁꯤꯗ ꯐꯩꯖꯨꯞꯀ ꯁꯨꯞꯇꯅ, ꯃꯩꯒ ꯇꯦꯛꯇꯅ, ꯃꯆꯤꯟꯖꯥꯛꯀ ꯆꯥꯗꯅ, ꯇꯨꯝꯗꯅ, ꯅꯨꯡꯉꯥꯏꯅ ꯂꯩꯖꯅꯤꯡꯗꯅ, ꯃꯣꯏꯁꯨ ꯇꯧꯅꯤꯡꯉꯤꯅꯤꯅꯦ꯫ ꯑꯗꯨꯒ ꯃꯣꯏꯗꯤ, ꯃꯣꯏ ꯖꯪꯒꯜꯁꯨ ꯃꯩ ꯊꯥꯗꯣꯛꯄꯤꯔꯦ, ꯃꯣꯏꯅ ꯆꯥꯅꯕ ꯁꯥ ꯉꯥꯁꯨ ꯂꯣꯏ ꯍꯥꯠꯇꯣꯛꯄꯤꯔꯦ, ꯆꯨꯝꯃꯦ꯫ ꯎ ꯌꯥꯟꯊꯣꯛꯄꯤꯔꯦ꯫ ꯑꯗꯒꯤ ꯃꯣꯏꯁꯨ ꯆꯥꯛ ꯌꯥꯝ ꯂꯥꯝꯃꯦ꯫ ꯑꯗꯨꯗꯒꯤ ꯀꯨꯝꯊꯔꯛꯑꯒ ꯃꯆꯤꯟꯖꯥꯛ ꯊꯤꯂꯛꯑꯦ, ꯆꯥꯛ ꯌꯥꯝ ꯂꯥꯝꯗꯅ꯫ ꯑꯣ, ꯑꯗꯨꯒꯤꯅꯤ ꯇꯧꯔꯛꯏꯁꯦ꯫ ꯑꯣ, ꯃꯆꯤꯟꯖꯥꯛ ꯂꯥꯝꯕꯒꯤ ꯊꯤꯕ ꯂꯥꯛꯏꯅꯦꯕ꯫ ꯍꯣꯏ꯫ ꯑꯣ, ꯑꯗꯨꯗꯤ ꯅꯪ ꯍꯥꯏꯁꯦ ꯃꯣꯏꯒꯤ ꯍꯧꯖꯤꯛꯀꯤ ꯀꯩꯅꯣꯁꯦ, ꯁꯥꯁꯤꯡꯁꯦ, ꯃꯣꯏꯅ ꯇꯧꯔꯤꯁꯦ ꯂꯥꯟꯗꯦꯅꯦ, ꯆꯨꯝꯃꯦ ꯍꯥꯏꯔꯕ? ꯆꯨꯝꯗ꯭ꯔꯗꯤ ꯀꯩꯅꯣꯕꯨ? ꯆꯨꯝꯖꯔꯤ ꯀꯩꯅꯣ ꯄꯨꯄꯨ, ꯃꯣꯏꯅ ꯄꯩꯁꯥ ꯍꯨꯔꯥꯟꯕ꯭ꯔꯣ? ꯒꯥꯔꯤ ꯊꯠꯄ꯭ꯔꯣ? ꯅꯨꯄꯤ ꯍꯨꯔꯥꯟꯕ꯭ꯔꯣ? ꯃꯣꯏꯗꯤ ꯆꯨꯝꯅ ꯁꯨꯝ ꯃꯆꯤꯟꯖꯥꯛ ꯊꯤ ꯂꯥꯛꯆꯕꯅꯦ꯫ ꯃꯆꯤꯟꯖꯥꯛ ꯊꯤ ꯂꯥꯛꯆꯕꯅꯦꯕ? ꯑꯣ, ꯑꯁ, ꯌꯥꯝꯅ ꯆꯨꯝꯕ ꯋꯥꯐꯝꯅꯤꯅꯦ꯫ ꯅꯪꯅ ꯍꯥꯏꯒꯩꯗꯣ ꯂꯣꯏ ꯆꯨꯝꯃꯦꯕꯀꯣ꯫ ꯑꯗꯣ ꯍꯧꯖꯤꯛꯀꯤ ꯁꯥꯁꯤꯡꯗꯣ, ꯑꯗꯣ ꯅꯪꯅ ꯌꯥꯅꯤꯡꯗꯕꯗꯤ ꯀꯩ ꯀꯩ ꯂꯩ? ꯑꯩꯅ ꯌꯥꯅꯤꯡꯗꯕ ꯑꯃ ꯂꯩ ꯄꯨꯄꯨ꯫ ꯃꯣꯏꯒꯤ ꯃꯊꯤꯕꯣꯡ ꯆꯣꯞꯄꯗꯣ ꯑꯩ ꯄꯥꯝꯗꯦ꯫ ꯑꯗꯨꯒ ꯃꯣꯏꯅꯅꯦ, ꯑꯃꯈꯛꯇꯪ ꯆꯥꯒꯦ ꯍꯥꯏꯔꯒ ꯆꯥꯎꯕꯀꯣ꯫ ꯑꯩ ꯌꯥꯗꯦ꯫ ꯑꯗꯣ ꯃꯣꯏꯅ ꯂꯣꯏꯅ ꯈꯣꯠꯇꯣꯛꯑꯒ ꯆꯥꯕ ꯉꯝꯗꯕꯤꯗ ꯀꯥꯂꯦꯖꯥ ꯃꯀꯟꯒꯨꯝꯕ ꯈꯣꯠꯇꯣꯛꯑ ꯊꯝꯃꯝꯕꯗꯣ ꯑꯩ ꯄꯥꯝꯗꯦ꯫ ꯂꯣꯏ ꯃꯥꯡꯍꯟꯕꯗꯣ? ꯂꯣꯏ ꯃꯥꯡꯍꯟꯕꯗꯣ꯫ ꯑꯣ, ꯆꯨꯝꯃꯤꯅꯦ, ꯆꯨꯝꯃꯤꯅꯦ꯫ ꯑꯗꯨ ꯌꯥꯝ ꯆꯨꯝꯕ ꯋꯥꯐꯝꯅꯦ꯫ ꯍꯩꯃꯥ, ꯑꯗꯣ ꯅꯪꯅ ꯁꯤꯗꯒꯤ ꯂꯥꯏꯔꯤꯛ ꯄꯥꯐꯝꯗ ꯊꯥꯡꯒꯁꯨ ꯑꯃ ꯊꯝꯃꯤꯁꯤꯗꯤ, ꯊꯥꯡꯁꯤꯗꯤ ꯀꯩꯗꯧꯗꯣꯏꯅꯣ, ꯊꯣꯏꯕꯤ? ꯃꯣꯏꯅ ꯈꯣꯠꯇꯣꯛꯁꯤ, ꯑꯩꯉꯣꯟꯗꯒ ꯆꯤꯛꯂꯛꯑꯗꯤꯅꯦ, ꯍꯥꯠꯇꯣꯛꯀꯦ ꯇꯧꯕ, ꯊꯤꯟꯖꯟꯒꯦ ꯇꯧꯕ꯫ ꯑꯣ, ꯍꯥꯠꯇꯣꯏꯕ? ꯑꯣ, ꯑꯗꯨ ꯁꯥꯁꯤ ꯂꯥꯛꯑꯦ, ꯍꯥꯠꯂꯣꯅꯦ꯫